ꯃꯃꯥꯡꯉꯩꯒꯤ ꯃꯇꯝꯗꯗꯤ ꯁꯥ ꯎꯆꯦꯛꯁꯤꯡ ꯑꯁꯤ ꯃꯤꯑꯣꯏꯕꯒꯨꯝꯅ ꯋꯥ ꯉꯥꯡꯏ ꯑꯃꯁꯨꯡ ꯃꯤꯑꯣꯏꯕꯒꯨꯝꯅ ꯌꯥꯝꯅ ꯁꯤꯡꯏ ꯍꯥꯏꯅꯩ꯫ ꯃꯇꯝ ꯑꯃꯗ ꯅꯤꯡꯊꯧ ꯑꯃꯅ ꯃꯥꯒꯤ ꯇꯦꯅꯋꯥ ꯑꯃ ꯄꯣꯟꯗ ꯌꯣꯛꯇꯨꯅ ꯊꯝꯂꯝꯃꯤ꯫ ꯃꯍꯥꯛꯅ ꯇꯦꯅꯋꯥꯗꯨꯕꯨ ꯌꯥꯝꯅ ꯅꯨꯡꯁꯤꯅ ꯇꯧꯋꯤ꯫ ꯅꯨꯃꯤꯠ ꯈꯨꯗꯤꯡꯒꯤ ꯑꯌꯨꯛ ꯑꯃꯁꯨꯡ ꯅꯨꯃꯤꯗꯥꯡ ꯈꯨꯗꯤꯡꯒꯤ ꯇꯦꯅꯋꯥꯒ ꯋꯥꯔꯤ ꯁꯥꯅꯩ꯫ ꯅꯤꯡꯊꯧꯅ ꯇꯦꯅꯋꯥꯗꯨꯕꯨ ꯃꯥꯒꯤ ꯈꯨꯗꯥꯡꯗ ꯇꯣꯡꯍꯜꯂꯗꯨꯅ ꯃꯥꯒꯤ ꯑꯉꯥꯡꯕ ꯃꯆꯤꯟ ꯑꯗꯨꯅ ꯅꯤꯡꯊꯧꯒꯤ ꯈꯖꯥꯏꯗ ꯆꯤꯛꯇꯤ ꯆꯤꯛꯇꯅ ꯇꯛꯇꯨꯅ ꯅꯥꯟꯗꯨꯅ ꯁꯥꯅꯩ꯫ ꯑꯗꯨꯒ ꯅꯤꯡꯊꯧꯗ ꯌꯦꯡꯗꯨꯅ ꯌꯥꯝꯅ ꯅꯨꯡꯁꯤꯅ ꯀꯦꯅ ꯅꯧꯅ ꯋꯥ ꯉꯥꯡꯏ꯫ ꯕꯁꯟꯇꯒꯤ ꯃꯇꯝꯅꯤ꯫ ꯄꯥꯝꯕꯤ ꯑꯌꯥꯝꯕ ꯌꯦꯅꯤꯡ ꯍꯨꯜꯂꯝꯃꯤ꯫ ꯃꯥꯂꯦꯝꯁꯤ ꯑꯁꯪꯕ ꯐꯤꯖꯣꯜ ꯊꯣꯟꯕꯒꯨꯝ ꯅꯤꯡꯊꯤꯖꯩ꯫ ꯑꯁꯤꯒꯨꯝꯕ ꯕꯁꯟꯇꯒꯤ ꯅꯤꯡꯊꯤꯔꯕ ꯑꯌꯨꯛ ꯑꯃꯗ ꯇꯦꯅꯋꯥꯅ ꯅꯤꯡꯊꯧꯕꯨ ꯌꯦꯡꯗꯨꯅ ꯍꯥꯏꯔꯛꯈꯤ, "ꯏꯅꯤꯡꯊꯧ ꯏꯕꯨꯡꯉꯣ, ꯑꯩꯅ ꯃꯇꯝ ꯌꯥꯝꯅ ꯀꯨꯏꯅ ꯑꯩꯒꯤ ꯂꯩꯐꯝꯗꯨ ꯊꯥꯗꯣꯛꯇꯨꯅ ꯂꯥꯛꯂꯦ꯫ ꯑꯗꯨꯅ ꯑꯩꯕꯨ ꯃꯇꯝ ꯈꯔꯗꯪ ꯊꯥꯗꯣꯛꯄꯤꯌꯨ, ꯌꯨꯝꯗ ꯆꯠꯆꯔꯨꯒꯦ." ꯅꯤꯡꯊꯧꯅ ꯍꯥꯏꯔꯤꯕꯗꯨ ꯌꯥꯅꯤꯡꯂꯝꯗꯦ, ꯃꯔꯝꯗꯤ ꯃꯥꯅ ꯃꯥꯒꯤ ꯅꯨꯡꯁꯤꯔꯕ ꯇꯦꯅꯋꯥ ꯑꯗꯨꯕꯨ ꯀꯣꯅꯨꯡꯗꯒꯤ ꯍꯦꯟꯅ ꯑꯇꯣꯞꯄ ꯃꯐꯝ ꯀꯗꯥꯏꯗꯁꯨ ꯆꯠꯍꯟꯕ ꯄꯥꯝꯗꯦ꯫ ꯑꯗꯨꯕꯨ ꯇꯦꯅꯋꯥ ꯑꯗꯨꯅꯗꯤ ꯅꯨꯡꯇꯤꯒꯤ ꯆꯠꯄꯒꯤ ꯋꯥꯐꯝꯗꯨꯃꯛ ꯍꯟꯖꯤꯟ ꯍꯟꯖꯤꯟ ꯍꯥꯏꯖꯔꯝꯃꯤ꯫ ꯇꯦꯅꯋꯥꯗꯨꯅ ꯅꯨꯡꯇꯤꯒꯤ ꯇꯛꯁꯤꯜꯂꯛꯄ ꯑꯗꯨꯗ ꯅꯤꯡꯊꯧꯗꯨ ꯍꯣꯏ ꯍꯥꯏꯗꯨꯅ ꯌꯥꯔꯝꯃꯤ꯫ ꯇꯧꯕꯇꯗꯤ ꯊꯥ 6ꯀꯤ ꯃꯇꯨꯡꯗ ꯍꯜꯂꯛꯀꯗꯕꯅꯤ, ꯂꯣꯏꯅꯅ ꯃꯍꯥꯛꯅ ꯍꯜꯂꯛꯄ ꯃꯇꯝꯗ ꯅꯤꯡꯊꯧꯕꯨ ꯅꯤꯡꯁꯤꯡꯏ ꯍꯥꯏꯕꯒꯤ ꯈꯨꯗꯣꯜ ꯑꯃ ꯄꯨꯔꯛꯀꯗꯕꯅꯤ, ꯃꯔꯝꯗꯤ ꯃꯗꯨꯅ ꯅꯤꯡꯊꯧꯕꯨ ꯅꯤꯡꯁꯤꯡꯏ ꯍꯥꯏꯕꯒꯤ ꯁꯥꯈꯤ ꯑꯣꯏꯅꯕꯅꯤ꯫ ꯇꯦꯅꯋꯥꯅ ꯈꯨꯝꯂꯛꯂꯝꯃꯤ, "ꯑꯩꯍꯥꯛꯅ ꯏꯕꯨꯡꯉꯣꯕꯨ ꯌꯥꯝꯅ ꯅꯨꯡꯁꯤꯖꯩ, ꯃꯇꯝ ꯈꯨꯗꯤꯡꯃꯛꯇꯁꯨ ꯅꯨꯡꯁꯤꯗꯨꯅ ꯂꯩꯒꯅꯤ꯫ ꯑꯩꯍꯥꯛꯅ ꯏꯕꯨꯡꯉꯣꯒꯤꯗꯃꯛ ꯈꯨꯗꯣꯜꯄꯣꯠ ꯑꯃꯗꯤ ꯁꯣꯏꯗꯅ ꯄꯨꯖꯔꯛꯀꯅꯤ." ꯅꯤꯡꯊꯧꯅ ꯇꯦꯅꯋꯥꯗꯨꯕꯨ ꯅꯨꯡꯁꯤꯅꯁꯨ ꯄꯤꯔꯝꯃꯤ, ꯑꯗꯨꯒ ꯇꯦꯅꯋꯥꯗꯨꯅꯁꯨ ꯅꯤꯡꯊꯧꯒꯤ ꯈꯖꯥꯏꯗ ꯃꯥꯒꯤ ꯑꯉꯥꯡꯕ ꯃꯅꯥꯇꯣꯟꯗꯨꯅ ꯅꯥꯜꯂꯝꯃꯤ꯫ ꯑꯗꯨꯗꯒꯤ ꯁꯪꯕꯥꯅꯔꯕ ꯑꯇꯤꯌꯥꯗ ꯑꯁꯪꯕ ꯃꯆꯨꯒꯤ ꯃꯁꯥꯁꯤꯡ ꯑꯗꯨ ꯈꯞꯂ ꯈꯞꯂꯗꯨꯅ ꯄꯥꯏꯈꯤꯔꯝꯃꯤ꯫ ꯇꯦꯅꯋꯥꯗꯨꯅ ꯎ ꯄꯥꯝꯕꯤ ꯑꯃꯗꯒꯤ ꯎ ꯄꯥꯝꯕꯤ ꯑꯃꯗ, ꯆꯤꯡ ꯑꯃꯗꯒꯤ ꯆꯤꯡ ꯑꯃꯗ, ꯇꯝꯄꯥꯛ ꯑꯃꯗꯒꯤ ꯇꯝꯄꯥꯛ ꯑꯃꯗ ꯌꯥꯝꯅ ꯍꯔꯥꯎꯅ ꯑꯇꯤꯌꯥ ꯃꯊꯛꯇꯨꯗ ꯀꯣꯏꯄꯥꯏ ꯄꯥꯏꯔꯝꯃꯤ꯫ ꯅꯤꯡꯊꯧꯅ ꯇꯦꯅꯋꯥꯗꯨꯅ ꯄꯥꯏꯔꯤꯕꯗꯨ ꯀꯗꯥꯏ ꯇꯥꯟꯅ ꯄꯥꯏꯔꯤꯕꯅꯣ ꯍꯥꯏꯕꯗꯨ ꯈꯪꯅꯤꯡꯈꯤ꯫ ꯃꯔꯝ ꯑꯗꯨꯅ ꯃꯅꯥꯏꯁꯤꯡꯗ ꯇꯦꯅꯋꯥꯗꯨꯅ ꯄꯥꯏꯔꯤꯕꯗꯨ ꯀꯌꯥꯝ ꯂꯥꯞꯅ ꯄꯥꯏꯔꯤꯕꯅꯣ ꯍꯥꯏꯕꯗꯨ ꯈꯪꯗꯣꯛꯂꯨꯅꯕ ꯊꯥꯈꯤ꯫ ꯃꯅꯥꯏꯁꯤꯡꯗꯨꯅ ꯁꯒꯣꯜ ꯊꯧꯗꯨꯅ ꯇꯦꯅꯋꯥꯗꯨꯅ ꯄꯥꯏꯔꯤꯕꯗꯨ ꯇꯥꯟꯅ ꯇꯥꯟꯅꯗꯨꯅ ꯃꯥꯏꯜ ꯀꯌꯥ ꯂꯥꯞꯅ ꯆꯠꯈꯤꯔꯝꯃꯤ꯫ ꯃꯈꯣꯏꯅ ꯎ ꯋꯥ ꯀꯌꯥ ꯍꯧꯗꯕ ꯑꯍꯥꯡꯕ ꯂꯝꯍꯥꯡ ꯑꯃꯗ ꯊꯨꯡꯂꯝꯃꯤ꯫ ꯃꯐꯝꯗꯨ ꯅꯥꯄꯤꯁꯨ ꯍꯧꯗꯦ, ꯆꯥꯎꯔꯕ ꯇꯨꯔꯦꯜ ꯑꯃꯗꯤ ꯃꯈꯣꯏꯒꯤ ꯃꯤꯠꯃꯥꯡꯗ ꯂꯩꯕ ꯎꯏ꯫ ꯃꯈꯣꯏ ꯇꯨꯔꯦꯜꯗꯨ ꯂꯥꯟꯊꯣꯛꯄ ꯉꯝꯂꯣꯏꯗꯕꯅꯤꯅ ꯃꯌꯨꯝꯗ ꯍꯟꯅꯅꯕ ꯁꯦꯝ ꯁꯥꯔꯝꯃꯤ꯫ ꯃꯈꯣꯏꯅ ꯑꯇꯤꯌꯥꯗ ꯇꯦꯅꯋꯥꯗꯨꯁꯨ ꯄꯥꯏꯕ ꯎꯔꯝꯗꯦ, ꯀꯗꯥꯏ ꯇꯥꯟꯅ ꯄꯥꯏꯈ꯭ꯔꯕꯅꯣ ꯍꯥꯏꯕꯁꯨ ꯈꯪꯍꯧꯗ꯭ꯔꯦ꯫ ꯃꯈꯣꯏꯅ ꯍꯜꯂꯒꯦ ꯍꯥꯏꯅ ꯇꯧꯔꯛꯄ ꯃꯤꯀꯨꯞ ꯑꯗꯨꯗ ꯅꯤꯡꯊꯧꯒꯤ ꯃꯅꯥꯏ ꯑꯃꯅ ꯆꯥꯎꯔꯕ ꯇꯨꯔꯦꯜꯒꯤ ꯃꯄꯥꯟꯗ ꯍꯧꯕ ꯎ ꯄꯥꯝꯕꯤ ꯑꯃꯒꯤ ꯎꯁꯥꯗ ꯎꯆꯦꯛꯀꯤ ꯃꯀꯣꯟ ꯑꯃ ꯁꯥꯕ ꯎꯔꯝꯃꯤ꯫ ꯇꯥꯟꯖꯥꯗꯨꯗ ꯑꯀꯟꯕ ꯅꯣꯡꯂꯩ ꯅꯨꯡꯁꯤꯠ ꯑꯃ ꯁꯤꯠꯂꯛꯇꯨꯅ ꯎꯁꯥꯗ ꯌꯥꯟꯊꯔꯤꯕ ꯃꯀꯣꯟꯗꯨ ꯏꯁꯤꯡꯗ ꯇꯥꯈꯤ꯫ ꯃꯀꯣꯟꯗꯨꯗ ꯃꯈꯣꯏꯅ ꯇꯦꯅꯋꯥꯗꯨ ꯎꯔꯝꯃꯤ꯫ ꯅꯤꯡꯊꯧꯒꯤ ꯃꯅꯥꯏꯁꯤꯡꯗꯨꯅ ꯇꯦꯅꯋꯥꯗꯨ ꯃꯈꯣꯏꯒ ꯂꯣꯏꯅꯅ ꯍꯟꯈꯤꯅꯕ ꯍꯥꯏꯔꯝꯃꯤ, ꯑꯗꯨꯕꯨ ꯇꯦꯅꯋꯥꯗꯨꯗꯤ ꯄꯥꯎꯈꯨꯝ ꯑꯃꯠꯇ ꯄꯤꯗꯅ ꯇꯨꯃꯤꯟꯅ ꯂꯩꯈꯤ꯫ ꯇꯦꯅꯋꯥꯅ ꯌꯥꯗ꯭ꯔꯕꯗ ꯅꯤꯡꯊꯧꯒꯤ ꯃꯅꯥꯏꯁꯤꯡꯗꯨꯅ ꯃꯈꯣꯏꯅ ꯎꯔꯛꯄꯁꯤꯡꯗꯨ ꯅꯤꯡꯊꯧꯗ ꯇꯝꯈꯤ꯫ ꯄꯥꯎꯗꯨ ꯇꯥꯕꯗ ꯅꯤꯡꯊꯧꯗꯨ ꯌꯥꯝꯅ ꯉꯛꯈꯤ, ꯃꯔꯝꯗꯤ ꯃꯥꯒꯤ ꯑꯗꯨꯛ ꯁꯤꯡꯈ꯭ꯔꯕ ꯇꯦꯅꯋꯥ ꯑꯗꯨꯅ ꯐꯖꯔꯕ ꯀꯣꯅꯨꯡꯒꯤ ꯄꯣꯟ ꯑꯗꯨ ꯊꯥꯗꯣꯛꯇꯨꯅ ꯂꯥꯞꯈ꯭ꯔꯕ ꯂꯝꯍꯥꯡ ꯑꯃꯗ ꯎ ꯄꯥꯝꯕꯤ ꯑꯃꯒꯤ ꯃꯊꯛꯇ ꯃꯍꯨꯝ ꯁꯥꯗꯨꯅ ꯂꯩꯕꯗꯨꯅ ꯍꯦꯟꯅ ꯅꯨꯡꯉꯥꯏꯔꯦ ꯍꯥꯏꯅ ꯈꯜꯂꯨꯕꯗꯅꯤ꯫ ꯃꯇꯝꯗꯤ ꯂꯦꯞꯄ ꯂꯩꯇꯅ ꯑꯁꯨꯃꯛ ꯆꯠꯈꯤ꯫ ꯇꯦꯅꯋꯥ ꯑꯗꯨꯁꯨ ꯃꯀꯨꯝ ꯃꯊꯥ ꯁꯨꯔꯗꯨꯅ ꯃꯔꯨꯝ ꯀꯣꯛꯇꯨꯅ ꯃꯆꯥ ꯀꯣꯜꯂꯝꯃꯤ꯫ ꯃꯆꯥꯁꯤꯡ ꯑꯗꯨ ꯅꯣꯡꯃ ꯅꯣꯡꯃꯒꯤ ꯆꯥꯎꯔꯛꯂꯗꯨꯅ ꯄꯥꯏꯕ ꯉꯝꯂꯛꯈꯤ꯫ ꯃꯆꯥꯁꯤꯡ ꯑꯗꯨꯅ ꯄꯨꯔꯥ ꯄꯥꯏꯕ ꯉꯝꯂꯛꯂꯕꯗ ꯃꯃꯥꯕꯨ ꯊꯥꯗꯣꯛꯇꯨꯅ ꯄꯥꯏꯈꯤ꯫ ꯇꯦꯅꯋꯥꯗꯨꯅ ꯅꯤꯡꯊꯧꯒꯤ ꯃꯐꯝꯗ ꯃꯥꯕꯨ ꯅꯤꯡꯁꯤꯡꯏ ꯍꯥꯏꯕꯒꯤ ꯈꯨꯗꯣꯜ ꯑꯃ ꯁꯣꯏꯗꯅ ꯄꯨꯔꯛꯀꯅꯤ ꯍꯥꯏꯅ ꯋꯥꯁꯛꯂꯝꯕꯗꯨꯁꯨ ꯅꯤꯡꯁꯤꯡꯂꯛꯈꯤ꯫ ꯇꯦꯅꯋꯥꯅ ꯍꯦꯂꯣꯏꯁꯤꯡꯒꯤ ꯐꯖꯔꯕ ꯂꯩꯀꯣꯜꯗ ꯆꯠꯂꯝꯃꯤ꯫ ꯂꯩꯀꯣꯜꯁꯤꯗꯒꯤ ꯑꯗꯔ ꯒꯨꯂꯥꯞꯀꯨꯝꯅ ꯉꯥꯡꯅ ꯐꯖꯔꯕ ꯁꯦꯝ ꯑꯅꯤꯈꯛ ꯍꯦꯛꯇꯨꯅ ꯄꯨꯔꯛꯂꯝꯃꯤ꯫ ꯃꯍꯥꯛꯅ ꯀꯣꯅꯨꯡꯒꯤ ꯒꯦꯠ ꯂꯥꯟꯁꯤꯜꯂꯛꯇꯨꯅ ꯍꯦꯛ ꯄꯥꯏꯁꯤꯜꯂꯛꯄꯒ ꯅꯤꯡꯊꯧꯒꯤ ꯃꯅꯥꯏꯁꯤꯡꯅ ꯇꯦꯅꯋꯥ ꯂꯥꯛꯂꯦ ꯍꯥꯏꯕꯒꯤ ꯄꯥꯎ ꯅꯤꯡꯊꯧꯗ ꯄꯤꯔꯝꯃꯤ꯫ ꯅꯤꯡꯊꯧ ꯊꯣꯔꯛꯂꯕꯗ
तेनावाना निंगथौगी खुदांगदा तोंगदुना यामना हराउना सेम अनिदु पिरदुना हायरक्खि अयहाकना इनिंगथौ इबुंगोबु मतम खुदिंगमक्ता काउजदे निंगथौदु चिंगनबा अमा पोक्लम्मि मरमदि तेनावादु मतम खरा सांगना महाक्की मनाक्तगी लापथोक्तुना लैरुरे मरम अदुना महाकना पुरक्लिबा सेम अनिदु हु यौरमलबदि हाइना खलम्मि अदुना सेमदु चाबगी महुत्ता मागी हुइदुदा पिजनबा लंगसिल्लम्मि लामलबा हुइदुना सेमदु यामना हाउना चाखि अदुबु ngaihak लेरगदि हुइदु ओन थोइदुना चाइना खांगलमलगा सिखिरम्मि तेनावाना तौरिबा लौनम अदुदा निंगथौदु मई हौना साउखि महाकना खुदक्ता तेनावादुबु मखुटना पाइसिल्लगा मंगक लैथत्तुना हातोखि अदुदगी निंगथौना अनिसुबा सेमदु लंगथोखिनबा मनाइदे याथंग तौरम्मि अदुबु अंगकपा थौदोक अमा थोक्लम्मि मदुदि हुंदोखिबा सेम अदु निंगथौगी लैकोलदा तारक्लम्मि अदुगा थुनमक चावरबा सेम पांबी अमा हौरक्तुना ओहि कयामरुम पालक्खि मदु उबदा निंगथौना हायरक्खि मसिदा हौरिबा सेम पांबी असि असिबगी पांबीनी अदुना पालिबा हु चेनबा ओहि असि कनामतना हेक्तुना चारोइदबनी करिगुंबा चारुरबदि सोइदनमक सिगनी मफम असिदा नखोइ कनामता चंगबा यादे निंगथौगी लैकोल असिगी वांगमदा वाइ सिटपा मतै मनाव अमा लैरम्मि मखोइगी मथौदी सगोल संग अदुबु तरु तनाना लैहनबनी अदुबु मखोइगी खुचुमलदी खजिक्तंग पिबीबना यामना वाना लेलम्मि कनामतना मखोइबु थोक्साबिरमदे अदुगिसु मथक्ता अनेम्बा सागैगी मीनि हाइदुना सोकना समनबसु तौरमदे नोंगमा नुमिदांग अमा वाइ सिटपा नुपादुना मागी नुपीदा मखोइसी यामना वाना लेलक्ले अहलसो ओइरक्ले सगोलगी सेबादा पुंसी केमगदौरे अदुना असीबगी पांबीदा पालिबा ओहिसी चारगा सिमिन्नरसी हायरम्मि वाइ सिटपगी नुपीदुसु मपुरोइबना हाइरिबदु यारदुना लैकोल तमना चंगलक्लम्मि अदुगा ओहैदु अममम हेक्तुना मसीना पुंसीगी अरोइबा चिंजाक ओइरगनी हाइना खंदुना चारम्मि अदुबु अंगकपनी मखोइ अनिमक सीबगी महुत्ता चही कुनगी नहा ओंथोखिरम्मि मथंगी अयुक्ता निंगथौगी सगोल संगी मपु अदुना सखंगदबा नहा अनि उखी अमसुंग मखोइबु कना कनानो कमदौना मफम मसिदा चंगलक्लिबनो हंगलम्मि नुपादुना खुमलक्खि अखोइ अनि चही कयादगी मफम मसिदा वाइ सिटुना लेरक्लबा मतै मनाउदुनी अखोइ अनिगी पुंसीसी वामल्ले सिमिन्नरुरसी हाइदुना निंगथौना चाबा यादे हाइदुना थिंगलिबा सेम असि हेक्तुना चारोबदगी सीबगी महुत्ता नहा ओंथोरक्लिबनी मदु ताबदा नुपादु यामना ngakhi महाकना मखोइ अनिदु निंगथौगी मनाक्ता पुरक्लम्मि वारी पुमनमक निंगथौदा लिरम्मि निंगथौना हारिबा वारीदुदा थाजरमदे मरम मदुना हई हेक्तुना चाबा यादे हाइना थिंगलिबा अथिंगबा अदु थुगाइबगिदमक हाटकनी हाइना याथंग लौथोक्खि सगोल सेनबा नुपादुना वाइ सिटपना हाइबा वादु चुम्ब्रा चुमदबरा चांग येंगबियु अदुगा दंदी पिबियु हाइजरम्मि मागी वादु ताबदा निंगथौना मागी अहल ओइरबा मनाइ अमबु कौरम्मि अदुगा अंगकपा ओहि अदु हेक्लुनबा याथंग पीखि अहलदुना ओहिदु चैना हेक्तुना थुमोक मचा अमदा पिक थन्ना पुरक्खि निंगथौना मयामदुगी मरक्तगी अपांबा अमा चाननबा हाइरम्मि अहल ओइबा नुपादुना निंजिंग मांजिंगनना कीना कीना ओहिदु चाखि थुनमक निंगथौगी ममांगमक्तदा नुपादुगी अखुइबा उनसा मयामदु तथोत तथोतपा ओंथोरक्तुना चही कुनगी नहा अमा ओंखिरम्मि मधु उबदा निंगथौदु मागी फंफमदगी फुक हौगलक्तुना अमा चारम्मि अमसुंग थुनमक नहा ओंथोखिरम्मि निंगथौगी अंगम अथौ अहल ओइरबसिंगदु ओहैदु लोइनमक चारम्मि अमसुंग मखोइ लोइनमक नहा ओंखि निंगथौना मागी ममिंग चलबा माइबसिंग अमदि अखंग अहिसिंग पुमनमक कौरुनबा मी थाखि महाकना मखोइदा अंगकपा उपांबीदुगी मरमदा खंगननबा हाइरम्मि माइबसिंगना कुपना ओहैदुगी मरमदा थिजिलबा मतुंगदा निंगथौदा हाइरक्लम्मि अहानबा हुइबु सिहनकिबा सेमदुदि लिन्ना लेक्लुरबा ओहैनि हाइरिबा ओहै असि हेलोइगी लैकोलदा हौवी लिलना लेकपदा लिलगी मतिल हु ओइबदु ओहैदुदा पखौबनी अदुना हुइदुना चारोबदा खुदक्ता सिखिबनी
uhei animak upal amatadagi heglakpani. Tenawada maral piruba asimakti chumdabani. Ningthaudu makhotmakna mahaki tenawadu halubagidamak nungaitaba phaurakhi. Ningthauna ayuk numidang khudingi upambi aduda lei katli. Matam kharagi matungdadi upambidu tirtha chatpa kayagi mafam oirakhi. Hauzik amuk taminarasi Bihar gi Phungga Wari Ningthau Machanupi Belbati. Mamangaida machin manaw nupa ngakta taret khak leirammi. Machin manaw taret ki manungda khwaidagi iton tonba manaw nupa adugi maming Lita kaurammi. Mayamba taruk adudi loinamak luhongkhre. Adubu Lita di luhongsi haiba sukya yade. Mahakna luhongloi haibagi maram asum takhatlakpada Litana mahakti Ningthau Machanupi Belbati natana atopa kana amataga luhongba ngamloi hairakhi. Magi wadu tabada matai manadi karem nabirammi. Nongmadi Litana Ningthau Machanupi thinabagidamak mayumdagi khongshankhi. Mahakna muni singna leiba jangal amada lakhi. Mahakna muniduda Ningthau Machanupi Belbati bu khangbra hanglammi. Muniduna khangde hairaklammi. Adubu mafam sidagi nongmagi lambi chatlaga muni ama leibani mahakti khanglamba yai mangonda hangu haina pakhum piraklammi. Nongmadi Litana Ningthau Machanupi thinabagidamak mayumdagi khongsalakhi. Mahakna munina leiba jangal amada laklammi. Mahakna muniduda Ningthau Machanupi Belbati bu khangbra hangki. Muniduna khangde hairaklammi. Adubu mafam sidagi nongmagi lambi chatlaga muni ama leibani mahakti soidanamak khanglamba yai mangonda hangu hairaklammi. Mahakna mafam madu tana chatkhi amasung munidu unarammi. Mahakna muniduda magi warising adu loinamak lirammi. Adubu munidunadi Ningthau Machanupi adugi leifam khanglamde. Adum oinamak mafam asidagi numit humnigi khongchat chatlaba matungda atopa muni ama thengnagani. Mahakna soidana nahakki mateng pangba ngamgani hairammi. Litana mafamduda chatkhi amasung ahum suba munidu unarammi. Muniduna mangonda Ningthau Machanupi Belbati di achauba uhei amagi manungda phajinduna thamli. Hairiba uhei asi panba udu hingchaba mayamna ngak senduna lei. Nahakna mafam maduda chattuna uhei dubu heglaklabadi nahakna Ningthau Machanupi du phanglagani. Adubu thabaktu pangthoknaba honabada khudongthiba kayadi nangani. Litana munina haribadu munna tarammi. Aduga thabaktu chekshinna tauge haina khalammi. Munina mahakpu apikpa uchek ama olhanbirammi. Aduga maikaidu takpirakhi. Litana mafamduda uchek oladuna pairaklammi amasung uhei mayam palibadu ukhi. Upambidugi makhongda leiriba hingchaba singdu ubada akibagi masakni. Kithi kirum tauna achauba uheidu hekpagi mahutta afangba ama hekta heklammi. Hingchabaduna mangon tamna chongshillakhi amasung chathokhi. Litana halaktaba aduda muniduna khudongthiba ama soidanamak thoklamnagani khanduna kwak ama tharakhi. Kwaktuna mafam aduda chaluraba matungda Litadi mafam kadaidasu leiba ude. Aduga ahekpa ohei amadi leibakta tabagom leihowi haiduna muniduda tamlammi. Muniduna kwaktu mafamduda amukka hanna thakhi. Aduga hingchabaduna chakibagi machet amatang oirabasu puraku hairammi. Kwaktuna madu puraklammi amasung munina Litagi punsidu amuk hanna hingat hanbirammi. Munina Litada magi hatuna thabak tauba amadi pangdaba adugidamak chaikhi. Aduga karigumba mafam aduda amukka hanna chatpa pamlabadi khwaidagi chauba uhei adu helakadabani hairammi. Litana handak mukti thabaktu akiba yaudana pangthoklage khankhi. Munina Litabu tenawa olhallammi. Aduga Litana chatkiduna mafamdudagi khwaidagi chauba uhei khalammi. Aduga madu heklammi. Hingchabaduna madu uraduna tenawadubu koitan tanakhi. Munigi saktina hingchabaduna tenawadubu koitan tanabadu khanglammi. Munina tenawadu apikpa haying ama olhanbirammi.
ꯍꯤꯡꯆꯥꯕꯗꯨꯅ ꯇꯦꯅꯋꯥꯗꯨ ꯎꯕ ꯐꯪꯗ꯭ꯔꯕꯗꯨꯗ ꯇꯥꯟꯅꯕꯗꯨ ꯇꯣꯛꯈꯤ꯫ ꯍꯤꯡꯆꯥꯕꯗꯨꯅ ꯍꯟꯈ꯭ꯔꯕ ꯃꯇꯨꯡꯗ ꯃꯨꯅꯤꯗꯨꯅ ꯂꯤꯇꯥꯕꯨ ꯃꯤ ꯑꯣꯟꯊꯣꯛꯍꯜꯂꯕ ꯃꯇꯨꯡꯗ ꯃꯥꯅ ꯍꯦꯛꯂꯛꯂꯤꯕ ꯎꯍꯩꯗꯨꯒꯤ ꯃꯅꯨꯡꯗ ꯅꯤꯡꯊꯧ ꯃꯆꯥꯅꯨꯄꯤꯗꯨ ꯌꯥꯎꯏ꯫ ꯑꯗꯨꯅ ꯎꯍꯩꯗꯨ ꯒꯨꯍꯥ ꯑꯃꯒꯤ ꯃꯅꯥꯛꯇ ꯌꯥꯝꯅ ꯆꯦꯛꯁꯤꯟꯅ ꯇꯪꯈꯥꯏ ꯇꯥꯅ ꯈꯥꯏꯗꯣꯛꯅꯕ ꯌꯥꯊꯪ ꯇꯧꯔꯝꯃꯤ꯫ ꯂꯤꯇꯥꯅ ꯎꯍꯩꯗꯨ ꯒꯨꯍꯥꯗꯨꯒꯤ ꯃꯅꯥꯛꯇ ꯄꯨꯔꯛꯈꯤ ꯑꯃꯁꯨꯡ ꯃꯈꯨꯠꯅ ꯌꯥꯝꯅ ꯀꯟꯅ ꯃꯨꯛꯇꯨꯅ ꯇꯪꯈꯥꯏ ꯇꯥꯔꯝꯃꯤ꯫ ꯅꯤꯡꯊꯧ ꯃꯆꯥꯅꯨꯄꯤꯗꯨ ꯎꯍꯩꯗꯨꯒꯤ ꯃꯅꯨꯡꯗꯒꯤ ꯑꯔꯪꯕ ꯃꯉꯥꯜꯒ ꯂꯣꯏꯅꯅ ꯊꯣꯔꯛꯈꯤ꯫ ꯑꯉꯛꯄꯒꯤ ꯃꯇꯧꯅꯤ, ꯃꯥꯒꯤ ꯃꯉꯥꯜꯗꯨꯅ ꯌꯩꯕꯗ ꯂꯤꯇꯥꯗꯨ ꯁꯤꯈꯤꯔꯝꯃꯤ꯫ ꯅꯤꯡꯊꯧ ꯃꯆꯥꯅꯨꯄꯤꯗꯨꯅ ꯃꯥꯒꯤ ꯃꯁꯥꯗꯨ ꯄꯥꯏꯗꯨꯅ ꯌꯦꯡꯕꯗ ꯁꯤꯔꯦ ꯍꯥꯏꯕ ꯈꯪꯂꯦ꯫ ꯇꯟꯖꯥꯗꯨꯗ ꯀꯃꯔ ꯀꯧꯕꯤ ꯂꯩꯁꯥꯕꯤ ꯑꯃ ꯂꯥꯛꯈꯤ ꯑꯗꯨꯒ ꯀꯔꯤ ꯊꯧꯗꯣꯛ ꯊꯣꯛꯂꯕꯒꯦ ꯍꯥꯏꯅ ꯍꯪꯂꯝꯃꯤ꯫ ꯅꯤꯡꯊꯧ ꯃꯆꯥꯅꯨꯄꯤꯗꯨꯅ ꯅꯨꯄꯥꯁꯤ ꯁꯤꯔꯦ, ꯑꯗꯨꯅ ꯒꯨꯍꯥꯁꯤꯗꯒꯤ ꯏꯁꯤꯡꯁꯤ ꯈꯖꯤꯛꯇꯪ ꯄꯤꯊꯛꯂꯕꯗꯤ ꯁꯣꯏꯗꯅ ꯍꯤꯡꯒꯠꯂꯛꯀꯅꯤ ꯍꯥꯏꯔꯝꯃꯤ꯫ ꯃꯗꯨ ꯇꯥꯕꯗ ꯂꯩꯁꯥꯕꯤꯗꯨꯅ ꯅꯨꯄꯥꯗꯨ ꯃꯥꯒꯤ ꯑꯣꯏꯕ ꯄꯥꯝꯈꯤ꯫ ꯃꯔꯝ ꯑꯗꯨꯅ ꯒꯨꯍꯥꯒꯤ ꯏꯁꯤꯡꯗꯨ ꯃꯍꯥꯛꯇꯤ ꯁꯣꯛꯄ ꯉꯝꯒꯗꯕ ꯃꯥꯟꯗꯦ, ꯅꯤꯡꯊꯧ ꯃꯆꯥꯅꯨꯄꯤꯗꯨꯕꯨ ꯑꯣꯏꯅ ꯁꯣꯛꯂꯨꯅꯕ ꯍꯥꯏꯖꯔꯝꯃꯤ꯫ ꯅꯤꯡꯊꯧ ꯃꯆꯥꯅꯨꯄꯤꯗꯨꯅ ꯏꯁꯤꯡꯗꯨ ꯁꯣꯛꯄ ꯆꯠꯈꯤ꯫ ꯂꯩꯁꯥꯕꯤꯗꯨꯅ ꯃꯥꯕꯨ ꯇꯨꯡꯂꯣꯝꯗꯒꯤ ꯂꯥꯛꯇꯨꯅ ꯒꯨꯍꯥ ꯃꯅꯨꯡꯗ ꯏꯟꯊꯨꯔꯝꯃꯤ꯫ ꯂꯩꯁꯥꯕꯤꯗꯨꯅ ꯅꯤꯡꯊꯧ ꯃꯆꯥꯅꯨꯄꯤꯒꯤ ꯃꯐꯤ ꯃꯔꯣꯜ ꯑꯃꯁꯨꯡ ꯁꯅꯥ ꯂꯨꯄꯥꯒꯤ ꯂꯩꯇꯦꯡꯁꯤꯡꯗꯨ ꯂꯣꯏꯅꯃꯛ ꯁꯦꯠꯆꯤꯟ ꯏꯟꯁꯤꯜꯂꯒ ꯂꯤꯇꯥꯗ ꯒꯨꯍꯥꯗꯨꯗꯒꯤ ꯏꯁꯤꯡꯗꯨ ꯂꯧꯔꯒ ꯄꯤꯊꯛꯂꯝꯃꯤ꯫ ꯂꯤꯇꯥꯗꯨ ꯍꯤꯡꯒꯠꯂꯛꯈꯤ꯫ ꯃꯍꯥꯛꯅ ꯅꯤꯡꯊꯧ ꯃꯆꯥꯅꯨꯄꯤꯗꯨꯅꯤ ꯈꯟꯗꯨꯅ ꯂꯩꯁꯥꯕꯤꯗꯨ ꯃꯌꯨꯝ ꯇꯥꯅ ꯄꯨꯔꯛꯈꯤ꯫ ꯃꯇꯝ ꯈꯔꯒꯤ ꯃꯇꯨꯡꯗ ꯂꯤꯇꯥꯅ ꯃꯍꯥꯛꯀꯤ ꯃꯌꯥꯝꯕꯁꯤꯡꯒ ꯂꯣꯏꯅꯅ ꯖꯪꯒꯜꯗ ꯁꯥ ꯇꯥꯟꯕ ꯆꯠꯂꯤ꯫ ꯃꯍꯥꯛꯅ ꯅꯤꯡꯊꯧ ꯃꯆꯥꯅꯨꯄꯤꯗꯨꯕꯨ ꯎꯍꯩꯒꯤ ꯃꯅꯨꯡꯗꯒꯤ ꯈꯥꯏꯗꯣꯛꯇꯨꯅ ꯂꯧꯊꯣꯛꯈꯤꯕ ꯃꯐꯝ ꯑꯗꯨꯗ ꯐꯖꯈ꯭ꯔꯕ ꯂꯩ ꯑꯃ ꯇꯥꯎꯕ ꯎꯔꯝꯃꯤ꯫ ꯃꯍꯥꯛꯅ ꯂꯩꯗꯨ ꯂꯧꯈꯠꯈꯤ, ꯃꯥꯒꯤ ꯅꯨꯄꯤꯗ ꯃꯗꯨꯕꯨ ꯄꯤꯔꯝꯃꯤ꯫ ꯃꯍꯥꯛꯀꯤ ꯅꯨꯄꯤꯅ ꯂꯩꯗꯨ ꯎꯕꯗ ꯅꯨꯡꯉꯥꯏꯇꯕ ꯈꯣꯏꯁꯥꯎꯅꯕ ꯐꯥꯎꯈꯤ꯫ ꯃꯔꯝ ꯑꯗꯨꯅ ꯂꯩꯗꯨ ꯃꯆꯦꯠ ꯃꯆꯦꯠ ꯁꯦꯒꯥꯏꯗꯨꯅ ꯃꯄꯥꯟꯗ ꯍꯨꯟꯗꯣꯛꯈꯤ꯫ ꯁꯦꯒꯥꯏꯗꯨꯅ ꯍꯨꯟꯗꯣꯛꯈꯤꯕ ꯂꯩꯁꯤꯡꯗꯨꯒꯤ ꯃꯐꯝꯗ ꯅꯤꯡꯊꯧ ꯃꯆꯥꯅꯨꯄꯤ ꯌꯥꯎꯕ ꯎꯍꯩ ꯄꯥꯟꯕ ꯎ ꯄꯥꯝꯕꯤ ꯑꯗꯨꯒ ꯆꯞ ꯃꯥꯟꯅꯕ ꯑꯃ ꯍꯧꯔꯛꯂꯝꯃꯤ꯫ ꯂꯤꯇꯥꯅ ꯃꯗꯨ ꯆꯦꯛꯁꯤꯟꯅ ꯃꯥꯒꯤ ꯂꯩꯀꯣꯜꯗ ꯊꯥꯔꯝꯃꯤ꯫ ꯎ ꯄꯥꯝꯕꯤꯗꯨ ꯌꯥꯝꯅ ꯊꯨꯅ ꯆꯥꯎꯔꯛꯇꯨꯅ ꯃꯍꯩ ꯄꯥꯜꯂꯛꯈꯤ꯫ ꯅꯣꯡꯃ ꯂꯤꯇꯥꯅ ꯃꯥꯒꯤ ꯁꯒꯣꯜꯗꯨ ꯄꯨꯔꯛꯅꯕ ꯍꯥꯏꯈꯤ, ꯑꯗꯨꯕꯨ ꯁꯒꯣꯜꯗꯨ ꯅꯥꯟꯊꯣꯛꯇꯨꯅ ꯂꯩꯀꯣꯜꯂꯣꯝꯗ ꯆꯦꯟꯈꯤꯔꯝꯃꯤ꯫ ꯁꯒꯣꯜꯗꯨꯅ ꯎ ꯄꯥꯝꯕꯤꯗꯨꯒꯤ ꯃꯈꯥꯗ ꯆꯦꯟꯕꯗ ꯎꯍꯩ ꯑꯃ ꯁꯒꯣꯜꯒꯤ ꯁꯥꯕꯜ ꯃꯊꯛꯇ ꯇꯥꯔꯛꯈꯤ꯫ ꯁꯒꯣꯜ ꯁꯦꯟꯅꯕ ꯅꯨꯄꯥꯗꯨꯅ ꯁꯒꯣꯜꯗꯨ ꯐꯥꯕꯗ ꯎꯍꯩꯗꯨ ꯎꯈꯤꯔꯝꯃꯤ ꯑꯃꯁꯨꯡ ꯃꯌꯨꯝꯗ ꯄꯨꯔꯛꯈꯤ꯫ ꯃꯍꯥꯛꯅ ꯎꯍꯩꯗꯨ ꯆꯥꯒꯦ ꯍꯥꯏꯗꯨꯅ ꯈꯥꯏꯗꯣꯛꯂꯨꯕꯗ ꯃꯁꯛ ꯃꯇꯧ ꯐꯖꯔꯕꯤ ꯅꯨꯄꯤ ꯑꯃ ꯎꯍꯩꯗꯨꯒꯤ ꯃꯅꯨꯡꯗ ꯌꯥꯎꯔꯝꯂꯦ꯫ ꯃꯍꯥꯛꯅ ꯅꯨꯄꯤꯗꯨ ꯃꯥꯒꯤ ꯃꯌꯨꯝꯗ ꯊꯝꯂꯝꯃꯤ꯫ ꯁꯣꯝꯗ ꯂꯤꯇꯥꯒꯤ ꯅꯨꯄꯤꯗꯨ ꯈꯪꯍꯧꯗꯅ ꯌꯥꯝꯅ ꯀꯟꯅ ꯅꯥꯔꯛꯈꯤ꯫ ꯂꯤꯇꯥꯗꯤ ꯃꯥꯒꯤ ꯅꯨꯄꯤꯅ ꯅꯥꯔꯛꯄꯗꯨꯗ ꯃꯊ꯭ꯋꯥꯏ ꯌꯥꯝꯅ ꯅꯨꯡꯉꯥꯏꯔꯝꯗꯦ꯫ ꯑꯅꯥꯕꯗꯨ ꯐꯒꯠꯄ ꯀꯧꯕ ꯂꯩꯔꯝꯗꯦ꯫ ꯃꯃꯩꯊꯪꯗ ꯂꯤꯇꯥꯒꯤ ꯅꯨꯄꯤꯅ ꯍꯥꯏꯔꯛꯈꯤ, ꯁꯒꯣꯜ ꯁꯦꯟꯅꯕꯒꯤ ꯃꯌꯨꯝꯗ ꯂꯩꯔꯤꯕ ꯅꯨꯄꯤꯗꯨꯅ ꯃꯔꯝ ꯑꯣꯏꯔꯒ ꯑꯩꯍꯥꯛ ꯅꯥꯕꯅꯤ, ꯑꯗꯨꯅ ꯃꯍꯥꯛ ꯍꯤꯡꯕ ꯅꯠꯇ꯭ꯔꯒ ꯑꯩꯍꯥꯛ ꯁꯤꯕ ꯑꯃꯗꯤ ꯁꯣꯏꯗ꯭ꯔꯦ꯫ ꯂꯤꯇꯥꯅ ꯃꯥꯒꯤ ꯅꯨꯄꯤꯒꯤ ꯋꯥꯗꯨ ꯇꯥꯕꯗꯒꯤ ꯁꯒꯣꯜ ꯁꯦꯟꯅꯕꯒꯤ ꯃꯌꯨꯝꯗ ꯂꯩꯔꯤꯕ ꯅꯨꯄꯤꯗꯨ ꯍꯥꯠꯇꯣꯛꯂꯝꯃꯤ꯫ ꯅꯨꯄꯤꯗꯨ ꯁꯤꯈ꯭ꯔꯕ ꯃꯇꯨꯡꯗꯒꯤꯗꯤ ꯂꯤꯇꯥꯒꯤ ꯅꯨꯄꯤꯗꯨ ꯅꯥꯕ ꯐꯔꯛꯈꯤ꯫ ꯂꯤꯇꯥꯅ ꯅꯣꯡꯃ ꯁꯥ तानबा चटपदा नुमित ताखिरम्मी महाक्ना नुपीदु हातोक्तुना फुमखिबा मफमदुदा अपिक्पा फज्जरबा कोनुंग अमा उरम्मी महाक्ना कोनुंग मनुंगदा चंगलकपदा उचेक अनिखक नतना मीदी अमत्ता लेरमदे महाक्ना लेरम्बा फमुंगदुदा ngaiहak वादुना हिपथरम्मी इखंग खंगहौदना महाक तुमथखी महाक्ना तुमलिंगैदा उचेक अनिदुना मागी मनाक्ता तोंगदुना वा ngang हौरखी उचेक अमना अतोप्पा उचेक अमदुदा निंगथौ मचानुपी बेलबतीबु कमदौना थीरुबा करमना थेंगनबा निंगथौ मचानुपीबु गुहादा इंथदुना हाटलगा लैसाबिदुना नुपादुगी मयुमदा पुरगा लुहोंगदुना लौखिबगी वारीदु लिरम्मी वारीदु लिताना लोइनमक तारम्मी महाक्ना मेकअप थोलकपदा असुक्की मतिक नुंगाइरमदे उचेक अनिदुना लितादा हाइरक्खी थौ मचानुपीदुना मफम मसिदा चही अमगी मनुंगदा अमुक मुक लाइ महाक हंदक्की था तरुक्सिगी मनुंगदा सोइदना लाकनी लिताना था तरुक सुगदौरबा मतम मदुदा
ꯃꯐꯝꯗꯨꯗ ꯂꯥꯛꯂꯝꯃꯤ꯫ ꯅꯤꯡꯊꯧ ꯃꯆꯥꯅꯨꯄꯤꯗꯨ ꯃꯐꯝꯗꯨꯗ ꯂꯥꯛꯄꯗ ꯂꯤꯇꯥꯒ ꯎꯅꯈꯤ꯫ ꯃꯈꯣꯏ ꯑꯁꯨꯛꯀꯤ ꯃꯇꯤꯛ ꯑꯃꯅ ꯑꯃꯕꯨ ꯁꯛ ꯎꯕꯗ ꯅꯨꯡꯉꯥꯏꯕ ꯄꯣꯛꯂꯝꯃꯤ꯫ ꯂꯤꯇꯥꯅ ꯃꯥꯒꯤ ꯃꯌꯨꯝꯗ ꯂꯩꯔꯤꯕ ꯁꯥꯁꯤꯟꯅꯕ ꯅꯨꯄꯤꯗꯨ ꯃꯍꯥꯛꯀꯤ ꯃꯔꯥꯜꯗꯨꯒꯤꯗꯃꯛ ꯍꯥꯠꯂꯝꯃꯤ ꯑꯃꯁꯨꯡ ꯃꯈꯣꯏ ꯑꯅꯤ ꯌꯥꯝꯅ ꯅꯨꯡꯉꯥꯏꯅ ꯂꯩꯃꯤꯟꯅꯈꯤ꯫